ꯁꯤꯕ ꯇꯥꯔꯦ ꯉꯁꯤ ꯑꯩ ꯈꯨꯠꯇꯒꯤ ꯃꯇꯣꯡ ꯀꯦꯟꯕ ꯍꯥꯏꯁꯦ ꯌꯥꯗ꯭ꯔꯕꯅꯤ ꯚꯤꯗꯤꯑꯣ ꯌꯦꯡꯕꯤꯔꯨ ꯃꯌꯥꯝꯕꯨ ꯈꯨꯔꯨꯝꯖꯔꯤ ꯑꯩ ꯉꯁꯤ ꯆꯥꯔꯛꯇꯣꯏꯁꯤꯅ ꯑꯣꯛ ꯊꯣꯡꯕ ꯂꯩꯔꯦ ꯁꯟ ꯊꯣꯡꯕ ꯂꯩꯔꯦ ꯄꯨꯟꯅꯕꯨꯗꯤ ꯊꯣꯡꯕꯅꯦ ꯇꯣꯉꯥꯟ ꯇꯣꯉꯥꯟ ꯊꯝꯕ ꯋꯥꯅꯤ ꯌꯣꯡꯆꯥꯛ ꯏꯔꯣꯟꯕ ꯂꯩꯔꯦ ꯃꯍꯤ ꯂꯩꯔꯦ ꯑꯗꯒꯤ ꯆꯝꯐꯨꯠꯁꯦ ꯃꯈꯜ ꯂꯣꯏ ꯁꯨꯔꯦ ꯑꯗꯩ ꯀꯣꯕꯤ ꯑꯗꯩ ꯍꯋꯥꯏ ꯂꯣꯏ ꯁꯨꯔꯦꯀꯣ ꯑꯗꯣ ꯍꯧꯔꯛꯑꯒꯦ ꯑꯗꯨꯒ ꯀꯃꯦꯟꯒꯨꯝꯕ ꯂꯣꯏ ꯄꯥꯏꯀꯣ ꯀꯃꯦꯟ ꯄꯥꯗꯦꯅ ꯍꯥꯏꯍꯧꯕꯗꯣ ꯀꯃꯦꯟꯗꯤ ꯂꯣꯏ ꯄꯥꯕꯅꯦ ꯑꯗꯣ ꯍꯧꯔꯛꯑꯒꯦ ꯆꯝꯐꯨꯠꯁꯦ ꯍꯥꯟꯅ ꯍꯧꯒꯦ ꯍꯋꯥꯏ ꯌꯥꯝꯃꯟꯈ꯭ꯔꯦ 이런만 자자 이런 맛에 타오진 맛이 야오라 말라 헐 살 마위인데 이러면서 하고요 용각수 하고래 옥수 하고래 산주 하고래 그럼 내 먹는 거야 끓는 맛 많이 짜지 마 이런 맛 하나 줄게
ꯑꯣꯛꯇꯨꯝ ꯑꯃ ꯂꯩꯔꯤ ꯃꯩ ꯆꯠꯄꯤ ꯑꯣꯛꯇꯨꯝ ꯑꯃ ꯂꯩꯔꯝꯃꯤ ꯆꯥꯔꯦ ꯍꯦꯛꯇꯣꯛꯈ꯭ꯔꯦ ꯃꯍꯤꯁꯦ ꯌꯥꯝꯃꯦꯕ ꯉꯁꯥꯏꯒꯤ ꯏꯟꯖꯥꯡꯗ ꯌꯥꯔꯦꯕ ꯑꯔꯨꯕꯅꯦ ꯑꯇꯣꯡ ꯐꯖꯕ ꯂꯧꯍꯧꯒꯦ ꯑꯆꯧꯕꯁꯦ ꯍꯥꯟꯅ ꯆꯥꯔꯝꯒꯗꯕꯅꯦꯕ ꯑꯩꯁꯦ ꯁꯣꯏꯕ ꯑꯆꯧꯕ ꯆꯥꯍꯧꯗꯕ ꯑꯗꯨꯅ ꯑꯩ ꯆꯥꯔꯣꯏꯕ ꯍꯥꯏꯕꯗꯤ ꯑꯩ ꯉꯝꯃꯔꯣꯏꯕ ꯉꯁꯤꯗꯤ ꯇꯪꯈꯥꯏꯃꯨꯛꯀꯤ ꯃꯇꯨꯡꯗ ꯍꯥꯞꯄꯒ ꯃꯇꯨꯡ ꯑꯅꯤ ꯍꯥꯞꯁꯤꯔꯥ ꯃꯊꯪ ꯑꯣꯏꯅ ꯍꯥꯞꯄꯒꯦ ꯃꯍꯥꯎꯗꯤ ꯐꯖꯅ ꯍꯦꯟꯖꯥꯡ ꯉꯁꯤꯗꯤ ꯆꯪꯉꯨ ꯏꯌꯥ ꯌꯥꯗꯦꯗ ꯁꯤ ꯀꯩꯅꯣ ꯁꯤ ꯃꯔꯨꯅꯦ ꯃꯔꯨ ꯍꯥꯏꯗꯤ ꯃꯇꯣꯡ ꯑꯆꯧꯕ ꯌꯥꯎꯋꯦ ꯁꯤꯁꯨ ꯉꯝꯃꯣꯏ ꯁꯤ ꯊꯝꯕꯤꯒꯗꯕꯅꯤ ꯍꯥꯏꯗꯤ ꯉꯝꯃꯣꯏꯕ ꯉꯝꯃꯔꯣꯏ ꯉꯁꯤꯗꯤ ꯁꯤꯕꯨꯗꯤ ꯂꯣꯏꯁꯟꯒꯦ ꯃꯐꯣꯟꯁꯤ ꯂꯧꯊꯣꯛꯀꯦ ꯁꯤꯕ ꯇꯥꯔꯦ ꯉꯁꯤ ꯑꯩ ꯈꯨꯠꯇꯒꯤ ꯃꯇꯣꯡ ꯀꯦꯟꯕ ꯍꯥꯏꯁꯦ ꯌꯥꯗ꯭ꯔꯕꯅꯤ
ꯉꯁꯤꯗꯤ ꯃꯇꯥꯡꯗ ꯂꯣꯏꯁꯤꯟꯖꯔꯒꯦ ꯚꯤꯗꯤꯑꯣꯁꯦ ꯂꯣꯏꯕꯨ ꯌꯦꯡꯕꯤꯕꯒꯤꯗꯃꯛ ꯊꯥꯒꯠꯆꯔꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯕꯥꯏ